ꯅꯪꯅ ꯏꯟꯗꯤꯒꯣ ꯅꯨꯡꯒꯣ ꯈꯔ ꯇꯣꯡꯉꯒ ꯄ꯭ꯂꯦꯟ ꯃꯅꯨꯡꯗ ꯁꯤꯅꯦꯃꯥ ꯌꯦꯡ ꯌꯥꯏ ꯁꯤꯗ ꯈꯪꯕ꯭ꯔꯥ? ꯑꯩꯈꯣꯏꯗꯤ ꯍꯥꯏꯁꯤꯗꯤ, ꯑꯩꯈꯣꯏ ꯗꯥꯎꯟꯂꯣꯗ ꯇꯧꯔ ꯄꯨꯕ ꯁꯤꯅꯦꯃꯥꯗꯨ ꯌꯦꯡꯖꯕꯗꯨ꯫ ꯑꯗꯣ ꯐ꯭ꯂꯥꯏꯠ ꯃꯅꯨꯡꯗ ꯋꯥꯏ ꯐꯥꯏ ꯊꯥꯗꯣꯛꯑꯦ ꯍꯥꯏꯁꯤꯃꯁꯨ ꯅꯪ ꯈꯪꯖꯤꯜꯂꯨ, ꯑꯗꯨꯒ ꯊꯣꯡꯅꯥꯎ ꯍꯥꯡꯗꯣꯛꯄ ꯌꯥꯏ ꯍꯥꯏꯕꯁꯤꯃꯁꯨ ꯈꯪꯖꯤꯜꯂꯨ ꯍꯥꯏꯕꯅꯤꯗ ꯑꯩꯅ ꯍꯥꯏꯕꯗꯤ꯫ ꯅꯪ ꯄ꯭ꯂꯦꯟ ꯃꯥꯄꯜꯂꯛ ꯇꯔꯦꯠꯂꯛ ꯇꯣꯡꯉꯦ, 10ꯔꯛ ꯇꯣꯡꯉꯦ ꯀꯥꯏ, ꯑꯗꯨꯕꯨ ꯈꯪꯗ꯭ꯔꯤꯗꯨ ꯀꯔꯤꯒꯤꯅꯣ ꯁꯤꯅꯦ ꯑꯩꯅ ꯍꯥꯏ꯫ ꯊꯣꯡꯅꯥꯎ ꯀꯗꯥꯏꯗ? ꯆꯠꯂꯣ ꯑꯥꯗ꯫ ꯑꯣ, ꯅꯪ ꯊꯣꯡꯅꯥꯎ ꯍꯥꯡꯗꯣꯛꯄ ꯌꯥꯏ ꯌꯥꯗꯦ ꯅꯪ ꯁꯨꯡ ꯈꯪꯗꯦ? ꯊꯣꯡꯅꯥꯎ ꯁꯨꯡꯍꯥꯡ ꯍꯥꯡꯗꯦ꯫ ꯅꯪ ꯀꯅꯥꯗ ꯐꯣꯟ ꯇꯧꯒꯦ ꯍꯧꯖꯤꯛ ꯍꯥꯏꯔꯝꯕꯗꯤ? ꯑꯦꯌꯥꯔꯂꯥꯏꯟꯁꯇ ꯇꯧꯒꯦꯕ? ꯍꯧꯖꯤꯛ ꯑꯣꯐꯤꯁ ꯆꯠꯂꯝꯒꯅꯤ ꯏꯕꯨꯡꯉꯣ꯫ ꯅꯪ ꯑꯦꯌꯥꯔ ꯍꯣꯁꯇꯦꯁꯇ ꯇꯧꯗꯣꯏꯔꯥ, ꯑꯦꯌꯥꯔ ꯍꯣꯇꯦꯜꯗ ꯇꯧꯗꯣꯏꯔꯥ? ꯅꯪ ꯐꯣꯟꯗꯣ ꯀꯅꯥꯗꯅꯣ ꯍꯥꯏꯔꯛꯎꯅꯦ꯫ ꯑꯦꯌꯥꯔꯄꯣꯔꯠ ꯊꯕꯛ ꯇꯧꯕ ꯀꯥꯡꯕꯨ ꯇꯧꯗꯣꯏ꯫ ꯑꯣ, ꯑꯦꯌꯥꯔꯄꯣꯔꯠꯇ ꯊꯕꯛ ꯇꯧꯕ ꯃꯤꯅꯦꯕ꯫ ꯑꯦꯌꯥꯔꯄꯣꯔꯠꯇ ꯊꯕꯛ ꯇꯧꯕ ꯃꯤꯗꯨꯅ ꯀꯔꯤ ꯈꯪꯗꯧꯔꯤꯒꯦ ꯑꯦꯔꯣꯄ꯭ꯂꯦꯟ ꯃꯔꯝꯗ? ꯑꯦꯔꯣꯄ꯭ꯂꯦꯟ ꯗ꯭ꯔꯥꯏꯚꯔꯗꯨꯗ ꯍꯪꯒꯗꯕꯅꯤ꯫ ꯅꯠꯇ꯭ꯔꯒꯅ ꯇꯧꯔꯣꯅꯦ ꯗ꯭ꯔꯥꯏꯚꯔꯗꯨꯗ ꯐꯣꯟ꯫ ꯀꯦꯕꯤꯟ ꯀ꯭ꯔꯤꯌꯨ ꯃꯅꯨꯡꯗ ꯐꯝꯕ ꯃꯤꯗ ꯐꯣꯟ ꯇꯧꯕ ꯌꯥꯏ꯫ ꯇꯧꯕꯤꯔꯣ꯫ ꯑꯦꯌꯥꯔ ꯍꯣꯁꯇꯦꯁꯇ ꯇꯧꯋꯦ꯫ ꯗ꯭ꯔꯥꯏꯚꯔꯗ ꯐꯣꯟ ꯇꯧꯕꯤꯔꯣ꯫ ꯅꯠꯇꯦ, ꯑꯩꯗꯤ ꯈꯪꯅꯕ ꯂꯩꯖꯗꯦꯀꯣ, ꯅꯪ ꯉꯁꯥꯏ ꯐꯣꯟ ꯇꯧꯒꯦ ꯀꯥꯏ ꯍꯥꯏꯔꯝꯕꯗꯨꯗ ꯑꯩꯅ ꯍꯥꯏꯅ꯫ ꯑꯗꯣ ꯇꯧꯕꯤꯔꯣ, ꯑꯩꯁꯨ ꯍꯪꯒꯦ, ꯈꯪꯕ꯭ꯔꯥ ꯍꯪꯒꯦ꯫ ꯅꯪ ꯑꯦꯌꯥꯔꯄꯣꯔꯠꯇ ꯑꯗꯨꯒꯨꯝꯕꯅ, ꯑꯗꯣ ꯑꯦꯌꯥꯔꯄꯣꯔꯠꯇ ꯇꯧꯕ ꯀꯥꯡꯕꯨꯅ ꯈꯪꯗ꯭ꯔꯦ ꯍꯥꯏꯕꯅꯤꯅ, ꯇꯧꯕꯤꯔꯣ, ꯄꯥꯏꯂꯣꯠꯇ ꯐꯣꯟ ꯇꯧꯕꯤꯔꯣ꯫ ꯑꯗꯨꯅꯦ, ꯑꯦꯔꯣꯄ꯭ꯂꯦꯟ ꯊꯧꯔꯤ ꯃꯤꯗꯨꯅ ꯈꯪꯗꯣꯔꯤꯕꯅꯤ꯫ ꯑꯦꯌꯥꯔ ꯍꯣꯇꯦꯜꯗ ꯐꯣꯟ ꯇꯧꯒꯦ꯫ ꯑꯦꯌꯥꯔ ꯍꯣꯇꯦꯜꯗꯨꯅ ꯈꯪꯒꯗꯕꯅꯤ, ꯊꯣꯡ ꯍꯥꯡꯗꯣꯛꯄ ꯌꯥꯏꯔꯣ ꯌꯥꯗꯦ꯫ ꯊꯣꯡꯅꯥꯎ ꯍꯥꯏꯕꯅꯦ꯫ ꯍꯣꯏ, ꯊꯣꯡꯅꯥꯎ, ꯊꯣꯡꯅꯥꯎ, ꯍꯣꯏ, ꯍꯣꯏ, ꯊꯣꯡꯅꯥꯎ, ꯁꯣꯔꯤ, ꯁꯣꯔꯤ꯫ ꯊꯣꯡꯗꯤ ꯀꯩꯗꯧ ꯍꯥꯡꯕ ꯌꯥꯔꯣꯏ? ꯊꯣꯡꯗꯣ ꯍꯥꯡꯗ꯭ꯔꯗꯤ ꯀꯗꯥꯏꯗ ꯅꯦꯠꯂ ꯀꯥꯔꯨꯗꯣꯔꯤꯒꯦ? ꯅꯪ ꯊꯣꯡꯅꯥꯎꯗꯤ ꯍꯥꯡꯗꯣꯛꯄ ꯌꯥꯗꯦ ꯁꯤꯅꯦ ꯅꯪ ꯍꯥꯏꯁꯦ꯫ ꯅꯪ ꯁꯨꯡꯍꯥꯡ ꯍꯥꯡꯗꯣꯛꯇ꯭ꯔꯤꯁꯤꯅꯦ꯫ ꯍꯥꯡꯗꯣꯛꯇꯦ꯫ ꯑꯩꯈꯣꯏꯅ ꯀꯣꯛꯀ ꯂꯩꯊꯣꯛ ꯁꯥꯟꯅꯔꯤꯁꯤꯅ ꯀꯃꯥꯏꯅ ꯇꯧꯕꯗꯤ? ꯊꯣꯡꯅꯥꯎꯗ ꯍꯣꯔꯣꯡ ꯀꯅꯥ ꯀꯣꯛ ꯂꯩꯊꯣꯛꯇꯣꯔꯤꯒꯦ? ꯀꯔꯤꯅꯣ ꯍꯥꯏꯁꯤꯕꯣ? ꯅꯪ ꯏꯟꯇꯔꯅꯦꯁꯅꯦꯜ ꯐ꯭ꯂꯥꯏꯠꯇ ꯑꯃꯨꯛꯇꯪ ꯇꯣꯡ, ꯑꯗꯨꯒ ꯈꯪ꯫ ꯅꯪ ꯁꯤꯗ ꯒꯨꯍꯥꯇꯤ ꯐꯥꯎ ꯆꯠꯄꯗ ꯅꯀꯣꯛ ꯂꯩꯊꯣꯛꯀꯦ ꯀꯩꯁꯨ ꯌꯥꯔꯣꯏ꯫ ꯏꯁꯦ꯫ ꯍꯣꯏꯅꯦ, ꯅꯣꯛꯅꯤꯡꯉꯤꯗ ꯑꯗꯣ ꯑꯝꯇ ꯊꯣꯡꯅꯥꯎ ꯍꯥꯡꯕ ꯌꯥꯕ ꯐ꯭ꯂꯥꯏꯠꯇꯣ ꯑꯝꯇ ꯇꯣꯡꯒꯦ ꯍꯥꯏꯕ꯫ ꯍꯣꯏꯅꯦ, ꯍꯣꯏꯅꯦ, ꯍꯟꯗꯛ ꯇꯣꯡꯉꯁꯦ, ꯍꯟꯗꯛ ꯇꯣꯡꯉꯁꯦ꯫ ꯄꯩꯁꯥ ꯄꯤꯔꯛꯑꯣꯕ, ꯑꯩ ꯇꯤꯀꯦꯠ ꯀꯛꯎꯔꯒꯦꯕ꯫ ꯍꯣꯏꯅꯦ, ꯅꯪ ꯀꯥꯏ ꯆꯠꯀꯦ ꯍꯥꯏꯕꯅꯣ? ꯀꯔꯝꯕ ꯐ꯭ꯂꯥꯏꯠꯇꯅꯣ ꯊꯣꯡꯅꯥꯎ ꯍꯥꯡꯕ ꯌꯥꯏꯁꯦ? ꯏꯟꯇꯔꯅꯦꯁꯅꯦꯜ ꯐ꯭ꯂꯥꯏꯠ ꯇꯧꯔꯁꯨ ꯌꯥꯔꯦ꯫ ꯑꯗꯒꯤ ꯌꯥꯝ ꯂꯩꯈ꯭ꯔꯦ, ꯃꯈꯟ ꯃꯈꯟ꯫ ꯃꯈꯜ ꯃꯈꯜ, ꯍꯣꯏꯅꯦ, ꯏꯟꯇꯔꯅꯦꯁꯅꯦꯜ ꯆꯠꯁꯦ ꯍꯥꯏꯔ, ꯏꯟꯗꯤꯌꯥ ꯃꯅꯨꯡꯗ ꯆꯠꯂꯣ ꯍꯥꯏꯔ? ꯏꯟꯗꯤꯌꯥ ꯃꯅꯨꯡꯒꯤꯁꯨ ꯂꯩ ꯐ꯭ꯂꯥꯏꯠ ꯑꯗꯨꯒꯨꯝꯕ ꯇꯣꯉꯥꯟꯕ꯫ ꯑꯗꯨ ꯅꯪ ꯀꯛꯏꯕ ꯇꯤꯀꯦꯠꯇꯨꯒꯤ ꯃꯇꯨꯡ ꯏꯟꯅ ꯅꯪꯅ ꯑꯩꯉꯣꯟꯗ ꯏꯀꯣꯅꯣꯃꯤ ꯅꯨꯡꯃꯤ ꯀꯥꯏ ꯍꯥꯏꯗꯨꯗꯤ ꯇꯧꯔꯛꯑꯅꯨ꯫ ꯑꯗꯨꯗꯤ ꯅꯀꯣꯛ ꯂꯤꯊꯣꯛꯄ ꯀꯩꯗꯧꯅꯨꯡꯗ ꯐꯪꯉꯔꯣꯏ꯫ ꯍꯣꯏꯅꯦ, ꯍꯣꯏꯅꯦ, ꯑꯗꯨꯗꯤ ꯐꯔꯦꯅꯦ, ꯕꯤꯖꯤꯅꯦꯁ ꯀ꯭ꯂꯥꯁꯇ ꯑꯣꯏꯅ ꯀꯛꯑꯒꯦꯅꯦ, ꯄꯩꯁꯥꯗꯣ ꯄꯤꯔꯛꯑꯣꯅꯦ꯫ ꯅꯪꯗꯤ ꯕꯤꯖꯤꯅꯦꯁꯁꯨ ꯇꯧꯗꯅ ꯕꯤꯖꯤꯅꯦꯁ ꯀꯥꯏꯗ ꯍꯦꯛꯇ ꯌꯥꯗ꯭ꯔꯣ? ꯄꯩꯁꯥ ꯈꯔ ꯌꯥꯝꯃꯗꯤ ꯕꯤꯖꯤꯅꯦꯁ ꯀ꯭ꯂꯥꯁ ꯕꯤꯖꯤꯅꯦꯁ ꯀ꯭ꯂꯥꯁꯇꯣ ꯅꯪ ꯊꯕꯛ ꯇꯧꯗꯅ ꯃꯤꯗꯤ ꯅꯪ ꯀꯩ ꯍꯪꯗꯣꯏ? ꯑꯩ ꯖꯣꯕ ꯀꯥꯔꯗ ꯁꯨꯔꯦ ꯍꯥꯏꯗꯣꯔꯤꯕ ꯅꯪ ꯍꯥꯏꯗꯣꯔꯤꯁꯦ? ꯑꯗꯨꯗ ꯑꯝꯇ ꯌꯦꯡꯅꯗꯦ꯫ ꯅꯠꯇꯦ, ꯑꯩ ꯄꯩꯁꯥ, ꯑꯣꯟꯂꯤ ꯄꯩꯁꯥ ꯈꯤꯇꯅꯦ, ꯄꯩꯁꯥ꯫ ꯕꯤꯖꯤꯅꯦꯁ ꯀ꯭ꯂꯥꯁ ꯀꯥꯏ꯫ ꯊꯕꯛ ꯁꯤꯟꯐꯝꯗ ꯖꯣꯕ ꯀꯥꯔꯗ ꯁꯨ ꯂꯩꯔꯦ, ꯑꯗꯨꯒ ꯕꯤꯖꯤꯅꯦꯁ ꯀ꯭ꯂꯥꯁ ꯀꯥꯏ꯫ ꯍꯦꯟꯅ ꯃꯥꯏꯗꯤ ꯀꯥꯏꯗ꯭ꯔꯥ? ꯑꯩꯈꯣꯏꯕꯨ ꯑꯗꯨꯃꯥꯏꯅ ꯍꯥꯏꯗꯦꯅꯦ꯫ ꯀꯩꯅꯣ, ꯐ꯭ꯂꯥꯏꯠꯇ ꯂꯩ ꯕꯤꯖꯤꯅꯦꯁ ꯀ꯭ꯂꯥꯁꯇꯤ ꯃꯌꯥꯝ ꯕꯤꯖꯤꯅꯦꯁ ꯀ꯭ꯂꯥꯁꯇꯣ ꯅꯨꯡꯉꯥꯏꯒꯦ ꯅꯨꯡꯉꯥꯏ ꯅꯨꯡꯉꯥꯏꯔꯣꯏ ꯇꯣꯛꯎ ꯂꯩ꯫ ꯁꯤꯟꯐꯝꯗꯨꯒꯤ ꯃꯇꯨꯡ ꯏꯟꯅ ꯇꯣꯡꯉꯨ꯫ ꯑꯩꯈꯣꯏꯗꯤ ꯍꯥꯏꯔꯦ, ꯑꯩꯈꯣꯏ ꯇꯤꯛꯇꯣꯛ ꯅꯝꯃꯤ꯫ ꯄꯤꯔꯛꯑꯣ ꯇꯤꯀꯦꯠ ꯍꯥꯏꯔꯦ, ꯇꯤꯛꯇꯣꯛ ꯅꯝꯕ ꯀꯥꯡꯕꯨ ꯕꯤꯖꯤꯅꯦꯁ ꯀ꯭ꯂꯥꯁ ꯂꯣꯏ ꯇꯣꯡꯕꯅꯤ꯫ ꯑꯩꯈꯣꯏꯁꯨ ꯍꯥꯏꯔꯣꯏ꯫ ꯀꯩ ꯇꯤꯛꯇꯣꯛ ꯅꯝꯃꯦꯕ? ꯇꯤꯛꯇꯣꯛ ꯌꯨꯇ꯭ꯌꯨꯕꯔ, ꯕ꯭ꯂꯣꯒꯔ ꯑꯣꯏ ꯍꯥꯏꯈ꯭ꯔ ꯂꯣꯏꯔꯦ꯫ ꯐꯥꯎꯗꯧꯕ ꯋꯥꯅꯤ꯫ ꯑꯣ꯫ ꯅꯪ ꯕꯤꯖꯤꯅꯦꯁ ꯀ꯭ꯂꯥꯁꯇ ꯇꯣꯡꯉꯒꯦ ꯁꯤꯅꯦꯕ? ꯑꯗꯨꯗꯒꯤ ꯑꯍꯦꯟꯕ ꯄꯣꯠꯇꯅꯦꯕ ꯑꯩꯅ ꯇꯣꯡꯍꯜꯂꯛꯀꯗꯣꯏꯁꯦ꯫ ꯅꯪ ꯀꯦꯕꯤꯟ ꯀ꯭ꯔꯤꯎ ꯃꯅꯥꯛꯇ ꯐꯝꯍꯜꯂꯛꯀꯅꯤ ꯑꯩꯅ꯫ ꯌꯥꯔꯦ, ꯃꯣꯏ ꯃꯅꯥꯛ ꯑꯐꯨꯟꯕ ꯃꯔꯛꯇ ꯐꯝꯅꯤꯡꯗꯦ꯫ ꯅꯠꯇꯦ, ꯄꯥꯏꯂꯣꯠ ꯃꯅꯥꯛꯇ ꯑꯩꯅ ꯐꯝꯍꯜꯂꯛꯀꯅꯤ ꯇꯧꯗꯣꯏꯁꯦ꯫ ꯃꯣꯏꯒꯤ ꯀꯔꯤ ꯀꯔꯤ ꯅꯣꯝꯊꯣꯛ ꯅꯣꯝꯖꯤꯟ ꯌꯥꯎꯔꯤꯕ, ꯃꯣꯏꯒꯤ ꯍꯦꯟꯗꯟ ꯅꯨꯡꯗꯟꯗ ꯑꯗꯨꯝ ꯑꯩꯅ ꯑꯗꯨꯝ ꯁꯥꯟꯅꯍꯟꯕ ꯑꯗꯨꯝ ꯌꯥꯏ, ꯉꯝꯃꯤ꯫ ꯑꯗꯨꯐꯥꯎꯀꯤ ꯑꯩ ꯍꯧꯖꯤꯛ ꯀꯛꯇꯣꯔꯤꯕ ꯀꯩꯅꯣ ꯇꯤꯀꯦꯠꯁꯦ, ꯑꯗꯨꯐꯥꯎꯀꯤ ꯌꯥꯝ ꯀꯛꯑꯝꯅꯦ ꯍꯥꯏꯕꯅꯤꯗ ꯑꯩꯅ ꯍꯥꯏꯕꯁꯦ꯫ ꯇꯜꯂꯦ, ꯇꯜꯂꯦ, ꯑꯗꯨꯗꯤ ꯅꯁꯥ ꯅꯊꯟꯗꯅꯦ, ꯄꯥꯏꯂꯣꯠ ꯃꯅꯥꯛꯇ ꯐꯝꯃꯒꯅꯦ, ꯍꯦꯟꯗꯜꯗꯣ ꯅꯣꯝꯃꯨꯔꯣ, ꯑꯩꯈꯣꯏꯗꯤ ꯉꯝꯖꯗ꯭ꯔꯦ꯫ ꯑꯗꯨꯐꯥꯎꯀꯤ ꯇꯤꯀꯦꯠꯇꯣ ꯀꯛꯄ ꯌꯥꯏ ꯍꯥꯏꯕꯅꯤꯗ ꯑꯩꯅ ꯍꯥꯏꯕꯗꯤ꯫ ꯍꯣꯏ, ꯀꯛꯎꯔꯣ, ꯀꯛꯎꯔꯣ, ꯑꯩꯗꯤ ꯑꯗꯨ ꯄꯥꯝꯗꯦ, ꯏꯆꯝ ꯆꯝꯖꯕꯗꯅꯦ ꯊꯣꯡ ꯀꯛꯆꯔꯒꯦ꯫ ꯄꯩꯁꯥ ꯄꯤꯔꯛꯑꯣ꯫ ꯏꯆꯝ ꯆꯝꯖꯕꯗ? ꯏꯆꯝ ꯆꯝꯖꯕꯗ ꯀꯥꯏꯗꯤ ꯀꯥꯏ ꯊꯣꯡꯅꯥꯎꯗ ꯍꯥꯏꯒꯠ ꯌꯥꯗꯣꯔꯤꯕ ꯑꯗꯨꯗꯤ? ꯑꯩꯅ ꯍꯥꯏꯁꯦ꯫ ꯑꯇꯥꯡꯕꯗꯣ ꯀꯛꯑꯀꯥꯟꯗ ꯂꯣꯏ ꯌꯥꯔꯛꯀꯗꯣꯔꯤꯕꯅꯤ ꯍꯥꯏꯕꯅꯤ ꯑꯩꯅ ꯍꯥꯏꯕꯗꯤ꯫ ꯅꯪꯒꯤ ꯕꯤꯖꯤꯅꯦꯁ ꯀꯥꯔꯗꯇꯨꯅꯁꯨ ꯌꯥꯔꯔꯣꯏ꯫ ꯑꯩ ꯅꯦꯠꯇ ꯂꯣꯏ ꯌꯦꯡꯉꯒꯦ꯫ ꯑꯩꯁꯨꯅꯦ ꯌꯨꯇ꯭ꯌꯨꯕ ꯍꯥꯡꯉꯅꯤ, ꯌꯨꯇ꯭ꯌꯨꯕꯇ ꯂꯣꯏ ꯌꯦꯡꯉꯒꯦ꯫ ꯌꯦꯡꯉꯣ, ꯌꯨꯇ꯭ꯌꯨꯕꯇ ꯂꯣꯏ ꯐꯪꯉꯝꯅꯤꯀꯣ, ꯑꯗꯨꯕꯨꯗꯤ ꯅꯪ ꯑꯗꯨꯝ ꯌꯦꯡꯉꯣ꯫ ꯍꯣꯔꯦꯟ ꯅꯪ ꯊꯥꯖꯗ꯭ꯔ ꯑꯗꯨꯝ ꯌꯨꯇ꯭ꯌꯨꯕꯇ ꯌꯦꯡꯉꯣ, ꯑꯗꯨꯒ ꯂꯣꯏꯔ ꯍꯥꯏꯔꯛꯀꯦꯁꯨ ꯍꯥꯏꯔꯛꯑꯣ꯫ ꯀꯔꯝꯕ ꯇꯤꯀꯦꯠ ꯀꯛꯑꯀꯥꯟꯗ ꯊꯣꯡꯅꯥꯎ ꯍꯥꯡꯗꯣꯛꯄ ꯌꯥꯏ ꯍꯥꯏꯕꯗꯣ ꯑꯩꯁꯦ ꯅꯉꯣꯟꯗ ꯈꯔꯗꯤ ꯇꯥꯛꯑꯦꯀꯣ꯫ ꯑꯦꯛꯖꯥꯝꯄꯜ ꯁꯝꯃꯔꯤ ꯈꯔꯗꯤ ꯍꯥꯏꯔꯦꯀꯣ꯫ ꯑꯩ ꯍꯥꯏꯕ ꯇꯤꯀꯦꯠꯁꯤꯗꯤ ꯀꯦꯕꯤꯟ ꯀ꯭ꯔꯤꯎ ꯃꯅꯥꯛꯇ ꯐꯝꯕ ꯌꯥꯔꯅꯤ, ꯄꯥꯏꯂꯣꯠ ꯃꯅꯥꯛꯇ ꯐꯝꯕ ꯌꯥꯔꯛꯑꯅꯤ꯫ ꯃꯣꯏꯒꯤ ꯍꯦꯟꯗꯜ ꯅꯨꯡꯗꯜꯗꯣ ꯅꯣꯝꯗꯅ ꯈꯣꯠꯇꯅ, ꯑꯗꯒꯤ ꯃꯌꯥꯝꯗꯣ ꯕꯇꯟ ꯃꯌꯥꯝꯗꯣ ꯅꯝꯗꯅ ꯈꯣꯠꯇꯅ ꯂꯣꯏ ꯁꯥꯟꯅ ꯌꯥꯔꯛꯀꯗꯧꯔꯤꯕꯅꯤ꯫ ꯑꯗꯨꯗꯩꯗꯤ ꯊꯣꯡꯅꯥꯎꯁꯦ ꯂꯣꯏ ꯍꯥꯡꯗꯣꯔꯛꯀꯗꯣꯏꯁꯦ꯫ ꯍꯣꯏꯅꯦ, ꯍꯣꯏꯅꯦ꯫ ꯊꯣꯡꯅꯥꯎꯁꯦ ꯂꯣꯏ ꯍꯥꯡꯗꯣꯛꯀꯗꯣꯏꯁꯦ꯫ ꯊꯣꯡ ꯊꯣꯡꯅꯥꯎ ꯂꯣꯏ ꯍꯥꯡꯗꯣꯛꯄꯗꯣ ꯑꯩꯗꯤ ꯀꯌꯥꯅꯣ ꯍꯥꯏꯅꯤ, ꯄꯥꯏꯂꯣꯠꯃꯛꯇꯤ ꯅꯠꯇꯕꯅꯤꯅ ꯁꯦꯔꯥꯟ ꯇꯨꯔꯥꯟ ꯍꯥꯡꯗꯣꯛꯈ꯭ꯔꯗꯤ ꯐꯔꯛ ꯇꯥꯅꯦꯕꯀꯣ꯫ ꯑꯗꯨꯗꯨꯅ ꯑꯩ ꯄꯩꯁꯥ, ꯑꯩ ꯍꯣꯔꯦꯟ ꯌꯦꯡꯉꯒꯦ, ꯄꯩꯁꯥꯗꯪ ꯔꯦꯗꯤ ꯇꯧꯔ ꯄꯤꯔꯛꯑꯣ꯫ ꯑꯁ, ꯍꯣꯔꯦꯟ ꯅꯪ ꯌꯨꯇ꯭ꯌꯨꯕꯇ ꯂꯣꯏ ꯌꯦꯡꯉꯣ, ꯅꯪ ꯊꯥꯖꯗ꯭ꯔꯦ ꯑꯩꯅ ꯍꯥꯏꯕꯁꯤꯅ꯫ ꯑꯩ ꯅꯪ ꯈꯤꯇꯪ ꯋꯥꯠꯂꯦꯀꯣ ꯅꯣꯂꯦꯖꯇꯣ, ꯑꯩꯅ ꯍꯥꯏꯁꯦ꯫ ꯑꯗꯨꯅ ꯑꯩ ꯊꯝꯃꯒꯦ꯫ ꯑꯗꯨꯅ ꯅꯪ ꯌꯨꯇ꯭ꯌꯨꯕꯇ ꯌꯦꯡꯉꯣ꯫